ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯅꯨꯡꯁꯤꯕꯗꯒꯤ ꯅꯨꯡꯁꯤꯕꯤꯗ 12ꯁꯨꯕ ꯇꯥꯡꯀꯛ꯫ ꯊꯣꯏꯅ, "ꯅꯪ ꯈꯪꯗ꯭ꯔꯦ? ꯑꯩ ꯍꯥꯏꯗꯣꯔꯛꯑꯒꯦ, ꯌꯥꯔꯕꯣ?" ꯊꯥꯅꯤꯜꯅ, "ꯉꯥꯏꯈꯣ, ꯉꯥꯏꯈꯣ꯫" ꯊꯥꯅꯤꯜ ꯅꯣꯛꯐꯦꯠ ꯇꯧꯗꯨꯅ ꯊꯣꯏꯗ ꯌꯦꯡꯂꯝꯂꯒ ꯊꯣꯏꯒꯤ ꯃꯅꯥꯛꯇ ꯊꯝꯂꯤꯕ ꯕꯦꯒ ꯆꯥꯎꯇꯛ ꯇꯧꯕꯗꯨꯒꯤ ꯃꯅꯥꯛꯇ ꯆꯪꯈ꯭ꯔꯦ꯫ ꯊꯥꯅꯤꯜꯅ, "ꯁꯤꯗ ꯂꯩꯔꯦ꯫" ꯊꯣꯏ ꯃꯃꯤꯠ ꯂꯥꯎꯊꯣꯛꯇꯨꯅ ꯊꯥꯅꯤꯜꯒꯤ ꯃꯅꯥꯛꯇ ꯆꯪꯁꯤꯜꯂꯤ꯫ ꯊꯥꯅꯤꯜꯅ ꯅꯣꯛꯇꯨꯅ ꯕꯦꯒꯇꯨꯒꯤ ꯆꯦꯟꯗꯣ ꯍꯥꯡꯒꯦ ꯇꯧꯕꯒ ꯃꯈꯨꯠꯇꯨꯗ ꯊꯣꯏꯅ ꯇꯥꯞ ꯐꯥꯏ꯫ ꯊꯥꯅꯤꯜ ꯊꯣꯏꯗ ꯉꯛꯅ ꯌꯦꯡꯂꯛꯏ꯫ "ꯀꯩꯅꯣ, ꯑꯆꯥꯄꯣꯠ ꯀꯣꯡꯅꯤ ꯄꯥꯈꯠꯂꯤꯔꯣ ꯅꯪꯒꯤꯁꯦ? ꯍꯟꯇꯣꯛꯎꯁꯦ, ꯅꯈꯨꯠꯁꯦ ꯊꯥꯗꯣꯛꯑꯣ, ꯁꯦ, ꯊꯥꯗꯣꯛꯑꯣ꯫" ꯊꯣꯏ ꯇꯞꯅ ꯄꯦꯔꯤ ꯄꯦꯔꯤ ꯍꯥꯏꯔꯛꯏ꯫ "ꯊꯥꯅꯤꯜ꯫" ꯊꯥꯅꯤꯜꯅ, "ꯍꯟꯇꯣꯛꯑꯣꯃꯤ, ꯍꯟꯇꯣꯛꯑꯣꯃꯤ ꯅꯪꯕꯣ꯫" ꯊꯥꯅꯤꯜꯅ ꯅꯝꯗꯅ ꯆꯦꯟꯗꯣ ꯍꯥꯡꯇꯣꯛꯂꯒ ꯀꯣꯏꯐꯥꯛ ꯐꯥꯛꯏ꯫ ꯌꯥꯎꯔꯝꯂꯤꯕ ꯄꯣꯠꯇꯨ ꯎꯕꯗ ꯊꯥꯅꯤꯜ ꯆꯞ ꯂꯦꯞꯈꯤ꯫ ꯅꯣꯛꯂꯝꯕ ꯃꯥꯏꯊꯣꯡꯗꯨꯁꯨ ꯇꯨꯃꯤꯟꯅ ꯂꯩꯈꯤ꯫ ꯊꯣꯏꯗꯤ ꯄꯥꯈꯠꯄꯅ ꯊꯥꯅꯤꯜꯗ ꯌꯦꯡꯗꯨꯅ ꯂꯩꯈ꯭ꯔꯦ꯫ ꯊꯥꯅꯤꯜ ꯄꯣꯠꯇꯣ ꯇꯥꯞ ꯄꯥꯏꯈꯠꯂꯤ, ꯑꯗꯨꯒ ꯊꯣꯏꯗ ꯑꯣꯟꯁꯤꯟꯗꯨꯅ ꯍꯥꯏꯔꯛꯏ, "ꯁꯤ ꯀꯩꯅꯣ?" ꯊꯣꯏ ꯄꯥꯈꯠꯄꯅ ꯃꯁꯥꯗꯨ ꯅꯤꯛꯏ꯫ ꯍꯧꯒꯠꯂꯒ ꯃꯅꯤꯡꯒꯤ ꯋꯥꯜꯗꯨꯗ ꯉꯥꯊꯩ꯫ ꯊꯥꯅꯤꯜ ꯊꯣꯏꯒꯤ ꯃꯃꯥꯡꯗ ꯅꯛꯅ ꯂꯦꯞꯁꯤꯟꯗꯨꯅ ꯃꯈꯨꯠꯇꯨꯅ ꯋꯥꯜꯗ ꯅꯝꯂꯒ ꯑꯃꯨꯛ ꯍꯪꯂꯛꯏ, "ꯁꯤ ꯀꯩꯅꯣ ꯍꯥꯏꯕꯅꯦ?" ꯊꯣꯏ ꯄꯥꯈꯠꯄꯅ ꯃꯁꯥꯗꯣ ꯅꯤꯛꯂꯦ, ꯋꯥ ꯉꯥꯡꯕ ꯊꯣꯛꯇ꯭ꯔꯦ꯫ ꯊꯥꯅꯤꯜꯅ, "ꯅꯪ ꯍꯥꯏꯔꯔꯣꯏ?" ꯊꯣꯏ ꯃꯃꯤꯠꯇ ꯃꯄꯤ ꯏꯔꯥ ꯆꯦꯜꯂꯛꯏ, ꯑꯗꯨꯒ ꯌꯥꯝꯅ ꯇꯞꯅ, ꯌꯥꯝꯅ ꯀꯤꯅ ꯈꯨꯝꯂꯛꯏ, "ꯑꯣ, ꯄꯦꯠꯅꯦ꯫" ꯉꯥꯏꯍꯥꯛꯇꯤ ꯑꯅꯤꯗꯣ ꯇꯨꯃꯤꯟꯅ ꯂꯩ꯫ ꯑꯗꯨꯒ ꯌꯥꯝꯅ ꯆꯤꯡꯅꯕ ꯃꯑꯣꯡꯗ ꯊꯥꯅꯤꯜꯅ ꯊꯣꯏꯗ ꯍꯪꯂꯛꯏ, "ꯅꯪ ꯅꯨꯄꯤꯔ ꯅꯨꯄꯥꯔ?" ꯃꯄꯤ ꯆꯤꯟꯊꯔꯛꯂꯤꯕ ꯊꯣꯏꯒꯤ ꯃꯃꯤꯠ ꯑꯅꯤꯗꯨꯅ ꯊꯥꯅꯤꯜꯗ ꯀꯤꯅ ꯌꯦꯡꯂꯗꯨꯅ ꯍꯣꯏ ꯍꯥꯏꯕꯒꯨꯝ ꯃꯉꯛꯇꯣ ꯇꯞꯅ ꯅꯣꯝꯂꯛꯏ꯫ ꯊꯥꯅꯤꯜꯅ, "ꯑꯗꯨꯛ ꯆꯥꯎꯈꯠꯇꯕ!" ꯐꯛꯂꯥꯡꯗ ꯉꯥꯔꯤꯕ ꯃꯈꯨꯠ ꯑꯅꯤꯗꯣ ꯐꯠ ꯂꯧꯊꯣꯛꯏ꯫ ꯄꯥꯏꯔꯤꯕ ꯄꯣꯠꯇꯣ ꯂꯩꯃꯥꯏꯗ ꯊꯥꯗꯔꯝꯂꯒ ꯊꯥꯅꯤꯜ ꯀꯥꯗꯨꯗꯒꯤ ꯊꯣꯛꯈ꯭ꯔꯦ꯫ ꯊꯣꯏ ꯃꯈꯥꯗ ꯒꯤꯠ ꯐꯝꯊꯩ, ꯑꯗꯨꯒ ꯁꯣꯔ ꯁꯥꯡꯅ ꯁꯥꯡꯅ ꯍꯣꯜꯂꯤ, ꯑꯗꯨꯒ ꯋꯥꯈꯜꯗ ꯑꯃꯨꯛ ꯈꯜꯂꯤ꯫ "ꯑꯩꯕꯨ ꯑꯟꯇꯤꯗ ꯍꯥꯏꯍꯧꯔꯁꯤꯔꯅꯦ?" ꯁꯣꯝꯗꯅ ꯊꯥꯅꯤꯟ ꯃꯤ ꯆꯪꯅꯗꯕ ꯁ꯭ꯇꯣꯔ ꯔꯨꯝꯗꯨꯗ ꯂꯥꯛꯏ, ꯑꯗꯨꯒ ꯐꯛꯂꯥꯡꯗꯨꯗ ꯉꯥꯊꯗꯨꯅ ꯇꯨꯃꯤꯟꯅ ꯎꯌꯨꯡꯒꯨꯝ ꯂꯦꯞꯇꯨꯅ ꯂꯩ꯫ ꯊꯥꯅꯤꯟ ꯃꯁꯥꯗꯣ ꯄ꯭ꯔꯣꯛ ꯄ꯭ꯔꯣꯛ ꯆꯥꯛꯅ ꯁꯥꯎꯅꯤꯡꯕ ꯐꯥꯎꯔꯛꯏ꯫ ꯀꯥꯗ ꯑꯃꯨꯛ ꯐꯠ ꯍꯜꯂꯛꯂꯒ ꯊꯣꯏꯒꯤ ꯃꯄꯣꯠ ꯃꯆꯩꯁꯤꯡꯗꯣ ꯂꯩꯃꯥꯏꯗ ꯂꯪꯊꯣꯛꯏ꯫ ꯊꯣꯏꯅ, "ꯚꯥꯏ, ꯚꯥꯏ, ꯄ꯭ꯂꯤꯖ, ꯁꯦ, ꯑꯩꯒꯤ ꯋꯥꯁꯦ ꯑꯃꯨꯛꯇ ꯇꯥꯕꯤꯈꯣꯕ꯫ ꯁꯦ, ꯄꯣꯠ ꯆꯩꯁꯦ ꯂꯪꯊꯣꯛꯄꯤꯒꯅꯣ, ꯚꯥꯏ, ꯄ꯭ꯂꯤꯖ, ꯁꯦ, ꯄ꯭ꯂꯤꯖ꯫" ꯊꯥꯅꯤꯜ ꯊꯣꯏꯗ ꯁꯥꯎꯅ ꯉꯥꯡꯂꯛꯏ꯫ "ꯑꯩꯅ ꯃꯌꯥꯝ ꯈꯪꯍꯟꯗ꯭ꯔꯤꯉꯩꯗ ꯅꯪ ꯆꯠꯍꯧꯕꯅ ꯐꯅꯤ꯫ ꯑꯩꯅ ꯍꯥꯏꯁꯦ ꯑꯝꯇ ꯇꯥꯕꯤꯈꯨꯑꯣ ꯚꯥꯏ꯫" "ꯑꯗꯨ ꯇꯥꯔꯒ ꯀꯔꯤ ꯀꯥꯟꯅꯗꯧꯔꯤꯒꯦ? ꯑꯁꯨꯛ ꯀꯨꯏꯅ ꯂꯣꯏꯅꯔꯛꯂꯒ ꯅꯪꯅ ꯑꯁꯨꯛ ꯆꯥꯎꯕ ꯅꯝꯊꯥꯛ ꯑꯃ ꯑꯁꯨꯛ ꯀꯨꯏꯅ ꯇꯧꯔꯝꯂꯤꯕꯁꯤ ꯀꯔꯤꯒꯤꯅꯣ? ꯑꯩ ꯑꯃꯗꯤ ꯀꯣꯂꯦꯖ ꯑꯁꯤꯒꯤ ꯑꯣꯖꯥ, ꯁꯥꯇ꯭ꯔ ꯄꯨꯝꯅꯃꯛꯄꯨ ꯎꯁꯤꯠꯇꯕ ꯅꯠꯇ꯭ꯔꯣ? ꯇꯨꯀꯠꯆꯩ꯫ ꯀꯔꯤ ꯀꯥꯟꯅꯕ ꯑꯣꯏꯖꯕꯒꯤꯗꯃꯛ? ꯑꯁꯨꯛ ꯇꯨꯀꯠꯆꯕ ꯊꯕꯛ꯫" "ꯚꯥꯏ, ꯑꯩ ꯈꯪꯉꯦ꯫ ꯅꯣꯡꯃ ꯅꯠꯇ꯭ꯔꯒ ꯅꯣꯡꯃꯗꯤ ꯅꯣꯏꯅ ꯁꯣꯏꯗꯅ ꯈꯪꯂꯛꯀꯅꯤ ꯍꯥꯏꯕꯁꯦ꯫ ꯑꯩꯉꯣꯟꯗ ꯁꯥꯎꯒꯅꯤ, ꯋꯥꯔꯧꯒꯅꯤ ꯍꯥꯏꯕꯁꯨ ꯑꯩ ꯈꯪꯉꯦ꯫ ꯑꯗꯨꯕꯨ ꯑꯩꯒꯤ ꯋꯥꯁꯦ ꯇꯥꯕꯤꯔꯒ ꯑꯩꯕꯨ ꯍꯥꯟꯅꯒꯨꯝ ꯂꯣꯏꯅꯕꯤꯒꯅꯤ ꯍꯥꯏꯅ ꯈꯟꯈꯤꯕꯅꯦ꯫" "ꯌꯥꯔꯦ, ꯅꯪꯒꯤ ꯋꯥꯗꯣ ꯑꯩ ꯇꯥꯅꯤꯡꯗꯦ꯫ ꯅꯪꯒ ꯂꯩꯃꯤꯟꯅꯕ ꯁꯨꯡꯉꯝ ꯉꯝꯃꯣꯏ ꯑꯩ꯫ ꯅꯆꯤꯟ ꯑꯗꯨꯛ ꯊꯤꯕ, ꯅꯪ ꯂꯩꯕ ꯀꯥꯁꯤꯗꯁꯨ ꯑꯩ ꯂꯩꯔꯣꯏ꯫ ꯑꯩꯅ ꯀꯣꯂꯦꯖꯀꯤ ꯃꯤꯄꯨꯝ ꯈꯨꯗꯤꯡꯃꯛꯇ ꯈꯪꯍꯟꯗ꯭ꯔꯤꯉꯩꯗ ꯅꯪ ꯌꯥꯝ ꯊꯨꯅ ꯆꯠꯍꯧꯔꯣ꯫" "ꯚꯥꯏ, ꯄ꯭ꯂꯤꯖ, ꯑꯗꯨꯃꯥꯏꯅ ꯍꯥꯏꯕꯤꯒꯅꯨ꯫" ꯊꯣꯏꯅ ꯍꯥꯏꯖꯕꯗꯨ ꯇꯥꯕꯤꯈꯤꯗ꯭ꯔꯦ꯫ ꯊꯥꯅꯤꯟ ꯔꯨꯝꯗꯨꯗꯒꯤ ꯑꯃꯨꯛ ꯊꯣꯛꯈ꯭ꯔꯦ꯫ ꯑꯅꯤꯗꯨꯒꯤ ꯋꯥꯗꯨ ꯀꯌꯥ ꯀꯟꯅ ꯉꯥꯡꯅꯕ ꯅꯠꯇꯕꯅ ꯑꯇꯣꯞꯄ ꯊꯪꯅꯕ ꯔꯨꯝꯁꯤꯡꯅꯗꯤ ꯇꯥꯔꯝꯗꯦ꯫ ꯊꯣꯏ ꯃꯈꯥꯗ ꯐꯝꯊꯔꯒ ꯃꯈꯣꯟꯗꯤ ꯊꯣꯛꯇꯦ, ꯑꯗꯨꯕꯨ ꯃꯄꯤꯗꯤ ꯂꯦꯞꯇꯅ ꯃꯃꯤꯠ ꯑꯅꯤꯗꯨꯗꯒꯤ ꯇꯥꯔꯛꯂꯤ꯫ ꯊꯪꯅꯕ ꯖꯦꯐ ꯍꯣꯏꯒꯤ ꯀꯥꯗꯅꯤ꯫ ꯖꯦꯐꯅ, "ꯈꯤꯇꯪ ꯐꯒꯠꯂꯦ, ꯄꯨꯔꯥꯗꯤ ꯐꯠꯇ꯭ꯔꯤꯗ꯫" ꯆꯟꯕꯤꯅ, "ꯑꯣ, ꯑꯩꯁꯨ ꯅꯣꯡꯃꯇ ꯂꯥꯛꯀꯦ ꯍꯥꯏꯕꯗ ꯌꯥꯗ꯭ꯔꯤꯗꯨꯕꯨ ꯀꯔꯤꯒꯤꯅꯣ? ꯑꯩꯕꯨ ꯂꯥꯛꯍꯟꯅꯤꯡꯗꯕ꯭ꯔꯣ?" "ꯑꯗꯨꯏ ꯅꯠꯇꯦꯗ, ꯑꯩꯈꯣꯏ ꯏꯃꯨꯡꯒꯤ ꯑꯋꯥꯕꯁꯤꯗ ꯅꯪꯕꯨꯁꯨ ꯆꯤꯡꯁꯤꯟꯗꯨꯅ ꯋꯥꯍꯟꯅꯤꯡꯗꯕ ꯑꯗꯨꯒꯤꯅꯦ꯫ ꯀꯣꯟꯅ ꯅꯥꯕ ꯐꯔꯀꯥꯟꯗ ꯂꯥꯛꯑꯣꯕ꯫ ꯃꯃꯥꯁꯨ ꯄꯪꯀꯞꯇ ꯀꯞꯄ ꯂꯩꯔꯦ꯫ ꯃꯔꯤ ꯃꯇꯥ ꯑꯃ ꯂꯥꯛꯑꯁꯨꯅꯦ, ꯄꯪꯀꯞꯇ ꯀꯞꯁꯤꯜꯂꯦ꯫ ꯑꯗꯨꯅ ꯅꯪꯅ ꯂꯥꯛꯑꯁꯨ ꯀꯞꯁꯤꯜꯂꯗꯤ ꯑꯩ ꯅꯨꯡꯉꯥꯏꯇꯦꯕ꯫ ꯑꯗꯨꯒꯤꯅꯦꯃꯤ꯫ ꯃꯃꯥꯗꯣ ꯅꯨꯡꯉꯥꯏꯇ ꯇꯧꯔꯤꯅꯤ꯫ ꯍꯣꯏ, ꯅꯪꯅ ꯂꯥꯛꯍꯟꯅꯤꯡꯗ꯭ꯔꯗꯤ ꯀꯩ ꯎꯄꯥꯏ ꯂꯩ? ꯑꯗꯣ ꯆꯝꯕꯤꯅ ꯋꯥ ꯉꯥꯡꯕ ꯂꯣꯏꯗ꯭ꯔꯤꯉꯩꯗ ꯖꯦꯐꯅ, "ꯁꯥꯎꯅꯨꯀꯣ, ꯁꯨꯝ ꯅꯪꯁꯨ ꯋꯥꯍꯟꯅꯤꯡꯗ ꯇꯧꯕꯅꯦꯕ꯫" "ꯑꯗꯣ ꯍꯥꯏꯌꯣ꯫" "ꯑꯃꯨꯛꯇꯪꯗꯤ ꯎꯅꯅꯤꯡꯉꯦ꯫ ꯃꯤ ꯏꯃꯥꯟꯅꯕꯤꯁꯤꯡꯗꯤ ꯌꯥꯝ ꯇꯣꯏꯅ ꯎꯅꯩ, ꯑꯩꯈꯣꯏꯗꯤ ꯑꯃꯨꯛꯇꯪꯗꯤ ꯍꯦꯟꯅ ꯎꯅꯗ꯭ꯔꯤ꯫" "ꯑꯗꯨꯏ ꯋꯥꯗꯤ ꯑꯩꯁꯨ ꯎꯅꯅꯤꯡꯉꯤꯅꯤ ꯀꯩꯅꯣ꯫ ꯑꯗ ꯄꯥꯕꯨꯡ ꯅꯥꯕꯁꯤꯗ ꯎꯄꯥꯏ ꯂꯩꯇ ꯇꯧꯕꯅꯦ꯫ ꯁꯥꯎꯅꯨꯀꯣ꯫" "ꯁꯥꯎꯗꯦꯗ, ꯀꯔꯤꯒꯤ ꯁꯥꯎꯗꯣꯏꯅꯣ? ꯁꯨꯝ ꯎꯅꯅꯤꯡꯕꯒꯤ ꯍꯥꯏꯕꯅꯦ꯫" "ꯍꯣꯏꯅꯦ, ꯅꯪꯅ ꯌꯥꯝꯅ ꯅꯨꯡꯉꯥꯏꯇ꯭ꯔꯒꯅ ꯃꯇꯥꯡ ꯆꯥꯕꯗ ꯐꯠ ꯐꯥꯎꯗꯣꯔꯛꯀꯦ꯫" "ꯌꯥꯏꯌꯦ꯫" "ꯐꯔꯦꯅꯦ, ꯊꯝꯃꯒꯦꯀꯣ ꯑꯗꯨꯗꯤ꯫ ꯃꯃꯥ ꯁꯥꯎꯔꯛꯂꯅꯤꯕ꯫" "ꯍꯣꯏ, ꯊꯝꯃꯣ꯫" ꯖꯦꯐ ꯐꯣꯟꯗꯣ ꯊꯝꯈꯤꯕꯒ ꯁꯣꯔ ꯁꯥꯡꯅ ꯍꯣꯟꯗꯣꯛꯏ꯫ "ꯄꯥꯝꯗꯕ ꯅꯨꯄꯤ ꯀꯣꯏꯕꯁꯤꯁꯨ ꯁꯨꯃꯥꯏꯅ ꯋꯥꯕ ꯖꯥꯠꯂꯥ? ꯑꯁ, ꯍꯌꯦꯡ ꯂꯥꯏꯕꯛꯀ ꯊꯤꯍꯧꯔꯗꯤ ꯀꯟꯕꯤꯅꯕ ꯍꯥꯏꯗꯅ ꯇꯧꯕꯅꯤ꯫" ꯊꯣꯃꯥꯁꯅ, "ꯌꯥꯔꯦ, ꯒꯦꯖꯥꯎ, ꯂꯥꯛꯑꯣ, ꯃꯄꯥꯟ ꯊꯣꯛꯎꯁꯦ꯫" ꯖꯦꯐꯅ, "ꯀꯥꯏꯗꯅꯣ?" "ꯁꯨꯝ ꯊꯣꯛꯎꯁꯦ ꯍꯥꯏꯕ꯫" "ꯊꯣꯏ ꯀꯧꯕꯤꯈꯤꯁꯦ꯫" "ꯍꯣꯏ꯫" ꯑꯁꯨꯝꯅ ꯑꯅꯤꯗꯨ ꯃꯈꯣꯏꯒꯤ ꯔꯨꯝꯗꯒꯤ ꯊꯣꯛꯂꯛꯂꯒ ꯊꯣꯏꯍꯣꯏꯒꯤ ꯔꯨꯝꯒꯤ ꯊꯣꯡꯗꯣ ꯍꯥꯏꯔꯞ ꯊꯤꯜꯂꯤ꯫ ꯊꯣꯡꯗꯣ ꯂꯣꯛꯇꯤ ꯇꯧꯔꯝꯗꯦ꯫ ꯖꯦꯐꯅ, "ꯚꯥꯏ, ꯚꯥꯏ!" ꯊꯣꯏ ꯀꯞꯂꯝꯕꯗꯒꯤ ꯖꯦꯐꯅ ꯀꯧꯔꯛꯄꯗꯨꯗ ꯃꯄꯤꯗꯣ ꯐꯠ ꯇꯩꯊꯣꯛꯏ꯫ ꯖꯦꯐꯅ, "ꯑꯦ, ꯚꯥꯏ, ꯑꯃꯝꯕꯁꯤꯗ ꯀꯩꯗꯧꯔꯤꯅꯣ? ꯃꯝꯁꯤꯜꯂꯛꯑꯀꯥꯟꯁꯤꯗ ꯃꯩꯁꯨ ꯑꯝꯇ ꯊꯥꯟꯗꯦ꯫" ꯊꯣꯃꯥꯁꯅ ꯃꯩꯗꯣ ꯊꯥꯜꯂꯛꯏ꯫ ꯑꯅꯤꯗꯨ ꯊꯣꯏꯒꯤ ꯃꯃꯥꯏꯗꯨ ꯎꯕꯗ ꯄꯥꯈꯠꯅ ꯍꯪꯂꯛꯏ, "ꯀꯩꯗꯧꯔꯒꯦ ꯚꯥꯏ? ꯀꯞꯄꯤꯔꯣ? ꯄꯣꯠꯁꯤꯡꯁꯨ ꯂꯣꯏꯅ ꯆꯈꯥꯏꯔꯦꯅꯦ꯫" ꯑꯅꯤꯗꯨꯅ ꯇꯥꯔꯤꯕ ꯄꯣꯠꯇꯣ ꯈꯨꯟꯀꯠꯂꯤ꯫ ꯊꯣꯏ ꯃꯃꯥꯏꯗꯣ ꯃꯈꯨꯠꯅ ꯇꯩꯊꯣꯛꯏ꯫ ꯖꯦꯐꯅ, "ꯀꯩꯗꯧꯔꯒꯦ? ꯅꯁꯥ ꯉꯝꯗ꯭ꯔꯕꯣ?" ꯊꯣꯃꯥꯁꯅ, "ꯗꯣꯛꯇꯔ ꯃꯅꯥꯛꯇ ꯆꯠꯁꯤꯔꯣ?" ꯖꯦꯐꯅ, "ꯁꯦ, ꯁꯤꯗ ꯐꯝꯃꯨ꯫" ꯑꯅꯤꯗꯨꯅ ꯊꯣꯏꯕꯨ ꯐꯃꯨꯡꯗ ꯏꯔꯦꯟꯖꯅ ꯐꯝꯍꯜꯂꯤ꯫ ꯊꯣꯃꯥꯁ ꯊꯣꯏꯒꯤ ꯂꯥꯏꯕꯛꯇ ꯃꯈꯨꯠꯇꯨꯅ ꯅꯝꯗꯨꯅ ꯁꯥꯒꯠꯄ꯭ꯔꯥ ꯍꯥꯏꯅ ꯑꯃꯨꯛ ꯌꯦꯡꯉꯤ꯫ ꯖꯦꯐꯅ ꯊꯣꯃꯥꯁꯀꯤ ꯃꯈꯨꯠꯇꯣ ꯐꯠ ꯀꯟꯊꯣꯛꯏ꯫ ꯊꯣꯃꯥꯁꯅ, "ꯚꯥꯏ, "ꯀꯩꯗꯧꯔꯒꯦ ꯅꯪꯅ ꯀꯞꯄꯤꯗꯨꯕꯣ? ꯑꯩꯈꯣꯏꯗ ꯍꯥꯏꯌꯨ꯫" ꯖꯦꯐꯅ, "ꯀꯩꯒꯤꯅꯣ ꯈꯨꯝꯗ꯭ꯔꯤꯗꯨꯕꯣ? ꯗꯣꯛꯇꯔꯗ ꯆꯠꯂꯨꯁꯤꯔꯣ?" ꯊꯣꯃꯥꯁꯅ, "ꯆꯠꯂꯨꯔꯁꯤ ꯂꯣ꯫" ꯊꯣꯏꯅ, "ꯆꯠꯀꯨꯝꯁꯦ, ꯑꯩ ꯀꯩꯁꯨ ꯇꯧꯗꯤꯌꯦ꯫" ꯊꯣꯃꯥꯁꯅ, "ꯑꯩꯈꯣꯏꯁꯦ ꯅꯪꯒꯤ ꯐ꯭ꯔꯦꯟꯅꯤ, ꯑꯩꯈꯣꯏꯗ ꯋꯥ ꯂꯣꯠꯂꯤꯗꯨꯕꯨ ꯀꯩꯒꯤꯅꯣ ꯚꯥꯏ?" ꯊꯣꯏ ꯊꯣꯃꯥꯁ ꯑꯃꯗꯤ ꯖꯦꯐ ꯃꯈꯣꯏ ꯑꯅꯤꯗ ꯌꯦꯡꯗꯨꯅ ꯍꯥꯏꯔꯛꯏ, "ꯚꯥꯏ, ꯑꯩꯅ ꯀꯔꯤꯒꯨꯝꯕ ꯅꯣꯏꯗ ꯑꯔꯥꯟꯕ ꯊꯕꯛ ꯑꯃ ꯇꯧꯔꯝꯂꯕꯗꯤ ꯅꯣꯏꯅ ꯑꯩꯕꯨ ꯉꯥꯛꯄꯤꯒꯗ꯭ꯔꯥ?" ꯊꯣꯃꯥꯁꯅ, "ꯀꯔꯤꯒꯤ ꯉꯥꯛꯇꯅꯤ? ꯃꯔꯨꯞ ꯍꯥꯏꯕꯁꯤꯗꯤ ꯑꯃꯅ ꯂꯥꯟꯕꯗ ꯑꯃꯅ ꯉꯥꯛꯅꯒꯗꯕꯅꯤ꯫" ꯖꯦꯐꯅ, "ꯅꯪꯅ ꯂꯥꯜꯂꯕꯁꯨ ꯑꯩꯈꯣꯏꯅ ꯉꯥꯛꯀꯅꯤ, ꯑꯩꯈꯣꯏꯅ ꯂꯥꯜꯂꯕꯁꯨ ꯅꯪꯅ ꯉꯥꯛꯑꯣ꯫" ꯊꯣꯏꯅ, "thank you ꯚꯥꯏ, ꯅꯈꯣꯏꯕꯨ ꯑꯩꯒꯤ ꯃꯔꯨꯞ ꯑꯣꯏꯅ ꯐꯪꯖꯕꯁꯦ ꯑꯩꯒꯤꯗꯤ ꯂꯥꯏꯕꯛ ꯌꯥꯝꯅ ꯐꯕꯅꯦ꯫" ꯊꯣꯃꯥꯁꯅ, "ꯑꯗꯣ ꯅꯪ ꯀꯩꯗꯧꯔꯒꯦ ꯍꯥꯏꯌꯨ?" "ꯚꯥꯏ, ꯊꯥꯅꯤꯜꯗꯣ ꯑꯩꯉꯣꯟꯗ ꯌꯥꯝꯅ ꯋꯥꯔꯧꯈ꯭ꯔꯦ, ꯁꯥꯎꯈ꯭ꯔꯦ ꯚꯥꯏ꯫" ꯊꯣꯏꯒꯤ ꯋꯥꯍꯩꯗꯨꯗ ꯖꯦꯐꯀ ꯊꯣꯃꯥꯁꯀ ꯑꯅꯤꯗꯨ ꯌꯦꯡꯅꯩ꯫ ꯊꯣꯃꯥꯁꯅ, "ꯅꯣꯏ ꯑꯅꯤ ꯈꯠꯅꯩꯔꯣ?" ꯊꯣꯏꯅ, "ꯈꯠꯅꯕ ꯅꯠꯇꯦ꯫ ꯑꯩꯅ ꯃꯉꯣꯟꯗ ꯑꯃꯗꯤ ꯃꯤꯄꯨꯝ ꯈꯨꯗꯤꯡꯃꯛꯇ ꯂꯥꯜꯂꯨꯔꯦ꯫ ꯑꯗꯨꯒꯤ ꯑꯩꯕꯨ ꯋꯥꯔꯧꯈꯤꯕꯅꯤ꯫ ꯅꯣꯏ ꯑꯅꯤꯗꯤ ꯑꯩꯕꯨ ꯉꯥꯛꯄꯤꯌꯨꯀꯣ꯫" ꯊꯣꯃꯥꯁꯀ ꯖꯦꯐꯀꯗꯤ ꯊꯣꯏꯒꯤ ꯋꯥꯍꯩꯁꯤꯡꯗꯨ ꯋꯥꯈꯜ ꯇꯥꯕ ꯉꯝꯗ꯭ꯔꯦ꯫ ꯊꯣꯏꯅ, "ꯅꯣꯏ ꯑꯅꯤꯁꯨ ꯄꯣꯊꯥꯔꯨꯔꯣ, ꯑꯩꯁꯨ ꯉꯥꯏꯍꯥꯛꯇꯪ ꯄꯣꯊꯥꯒꯦ꯫" ꯊꯣꯏꯒꯤ ꯃꯆꯤꯟꯃꯛꯅ ꯇꯥꯟꯊꯣꯔꯛꯄꯗꯨꯗ ꯑꯅꯤꯗꯨ ꯎꯄꯥꯏ ꯂꯩꯇꯅ ꯍꯧꯒꯠꯂꯒ ꯊꯣꯛꯂꯛꯂꯦ꯫ ꯊꯣꯏ ꯊꯥꯅꯤꯟꯗ ꯐꯣꯟ ꯇꯧꯏ, ꯑꯗꯨꯕꯨ ꯊꯥꯅꯤꯟꯅ ꯄꯥꯏꯈꯠꯂꯛꯇ꯭ꯔꯦ꯫ ꯊꯣꯏ ꯍꯟꯖꯤꯟ ꯍꯟꯖꯤꯟ ꯇ꯭ꯔꯥꯏ ꯇꯧꯏ, ꯑꯗꯨꯕꯨ ꯀꯣꯟꯅꯊꯪꯗꯗꯤ ꯅꯝꯕꯔꯗꯨ ꯆꯠꯈꯤꯗ꯭ꯔꯦ꯫ ꯊꯣꯏ ꯇꯧꯐꯝ ꯆꯥꯐꯝ ꯈꯪꯗ꯭ꯔꯦ꯫ ꯋꯥꯐꯝꯗꯨ ꯊꯝꯕꯥꯜ ꯍꯣꯏꯗ ꯍꯥꯏꯔꯨꯔꯒꯦ ꯍꯥꯏꯕꯁꯨ ꯉꯝꯂꯝꯗꯦ꯫ ꯃꯄꯥꯟꯗꯅ ꯊꯥꯅꯤꯟ ꯊꯣꯏꯒꯤ ꯐꯣꯟꯗꯣ ꯁꯨꯝ ꯀꯛꯄ ꯌꯥꯕ ꯀꯛꯂꯕ ꯃꯇꯨꯡꯗ ꯂꯥꯁꯇꯗꯤ ꯕ꯭ꯂꯣꯛ ꯊꯝꯖꯤꯟꯈ꯭ꯔꯦ꯫ ꯂꯝꯄꯥꯛꯀꯤ ꯑꯃꯣꯟꯕ ꯅꯥꯄꯤ ꯃꯊꯛꯇꯨꯗ ꯃꯈꯣꯡ ꯁꯥꯡꯅ ꯇꯤꯡꯊꯣꯛꯇꯨꯅ ꯐꯝꯂꯤ ꯊꯥꯅꯤꯟ꯫ ꯋꯦꯟꯗꯤꯁꯨ ꯆꯥꯟꯅꯅ ꯐꯣꯟ ꯇꯧꯁꯤꯜꯂꯛꯏ꯫ ꯋꯦꯟꯗꯤꯒꯤ ꯀꯣꯜꯗꯣ ꯎꯕꯗ ꯊꯥꯅꯤꯟ ꯍꯦꯟꯅ ꯁꯥꯎꯅꯤꯡꯂꯗꯨꯅ ꯃꯆꯤꯟꯗꯨꯗ ꯃꯨꯔꯨꯝ ꯃꯨꯔꯨꯝ ꯁꯣꯜꯂꯒ ꯐꯣꯟꯗꯣ ꯑꯣꯐ ꯇꯧꯁꯤꯟꯈꯤ꯫ ꯊꯥꯅꯤꯟꯒꯤ ꯈꯜꯂꯤꯕ ꯋꯥꯈꯜꯗꯨꯗꯤ ꯆꯔꯛ ꯆꯍꯤꯡꯅꯔꯦ꯫ ꯃꯁꯥꯅ ꯇꯧꯔꯤꯕ ꯊꯣꯛꯂꯤꯕ ꯊꯧꯗꯣꯛꯁꯦ ꯀꯔꯤꯅꯣ ꯍꯥꯏꯕ ꯈꯪꯖꯕ ꯉꯝꯗ꯭ꯔꯦ꯫ ꯀꯔꯤꯒꯤꯅꯣ ꯃꯥꯅ ꯅꯨꯄꯥ ꯁꯥꯔꯒ ꯂꯩꯔꯤꯕꯁꯤꯕꯣ? ꯀꯔꯤꯒꯤꯅꯣ ꯑꯩꯅ ꯃꯉꯣꯟꯗ ꯊꯤꯅ ꯉꯥꯡꯕꯤꯔꯤꯗꯨꯅ? ꯃꯥꯅ ꯀꯞꯄꯧꯕꯗꯨ ꯎꯔꯒ ꯑꯁꯨꯛ ꯅꯨꯡꯉꯥꯏꯇꯕ ꯐꯥꯎꯔꯤꯁꯤꯅ ꯀꯔꯤꯒꯤ? ꯑꯗꯨꯛ ꯅꯝꯊꯥꯛ ꯇꯧꯕ, ꯑꯩꯕꯨ ꯎꯁꯤꯠꯇꯕ꯫ ꯑꯩꯅ ꯃꯉꯣꯟꯗ ꯐꯥꯎꯔꯤꯕ ꯇꯣꯉꯥꯟꯕ ꯏꯍꯨꯜꯗꯣ ꯑꯔꯥꯟꯕꯅꯤ ꯈꯟꯅ ꯏꯁꯥꯅ ꯊꯦꯝꯖꯤꯟꯈꯤꯕꯅꯤ꯫ ꯑꯗꯨꯕꯨ ꯉꯁꯤꯗꯤ ꯑꯩꯉꯣꯟꯗ ꯐꯥꯎꯈꯤꯕ ꯏꯍꯨꯜꯗꯣ ꯑꯔꯥꯟꯕ ꯑꯣꯏꯔꯝꯗ꯭ꯔꯦ꯫ ꯑꯩ ꯃꯉꯣꯟꯗ ꯋꯥꯔꯧꯒꯅꯨ ꯍꯥꯏꯕꯗꯤ ꯌꯥꯗ꯭ꯔꯦ꯫ ꯊꯥꯅꯤꯜ ꯃꯊꯪ ꯃꯊꯪ ꯅꯤꯡꯁꯤꯡꯂꯛꯏ꯫ ꯑꯍꯥꯟꯕ ꯃꯥꯅ ꯍꯣꯁꯇꯦꯜꯗ ꯆꯪꯂꯛꯄꯗ ꯊꯣꯏꯕꯨ ꯎꯕꯗ ꯅꯨꯄꯤꯅꯤ ꯑꯗꯨꯝ ꯈꯟꯈꯤꯕ, ꯕꯥꯠꯔꯨꯝꯗ ꯕꯦꯟꯗꯦꯖ ꯊꯝꯃꯝꯕꯗꯒꯤ ꯂꯪꯊꯣꯛꯄ, ꯃꯣꯟ ꯃꯈꯥꯗ ꯑꯃꯨꯛ ꯈꯨꯟꯖꯤꯜꯂꯒ ꯊꯅꯝꯕ, ꯅꯨꯡꯁꯥꯗ ꯐꯧꯗꯣꯛꯄꯤꯔꯨꯕ, ꯃꯕꯨꯛ ꯅꯥꯏ ꯍꯥꯏꯗꯨꯅ ꯊꯝꯕꯥꯜꯒꯤꯗ ꯒꯨꯂꯤ ꯂꯧꯔꯨꯕ, ꯎꯃꯪꯒꯤ ꯒꯦꯝ ꯁꯥꯟꯅꯕꯗ ꯊꯣꯏꯗ ꯃꯥꯅ ꯐꯥꯎꯈꯤꯕ ꯏꯍꯨꯜ, ꯊꯣꯏꯅ ꯒꯦꯝ ꯊꯣꯏꯈꯤꯕ, ꯑꯍꯤꯡꯗ ꯂꯤꯟ ꯂꯩꯔꯝꯗꯨꯅ ꯆꯤꯌꯔ ꯃꯅꯥꯛꯇ ꯑꯅꯤꯃꯛ ꯆꯣꯡꯈꯠꯂꯒ ꯂꯦꯞꯄꯗ ꯊꯣꯏꯅ ꯇꯨꯒꯦ ꯇꯧꯗꯨꯅ ꯊꯥꯅꯤꯜꯗ ꯌꯦꯡꯂꯛꯄ, ꯊꯣꯏꯅ ꯂꯦꯛꯊꯗꯨꯅ ꯇꯨꯝꯈꯤꯕꯒꯤ ꯁꯛꯇꯝ, ꯀꯥꯗ ꯈꯠꯅ ꯂꯥꯎꯅꯈꯤꯕ, ꯄꯨꯔꯅꯤꯃꯥꯅ ꯊꯣꯏꯗ ꯀꯧꯔꯛꯈꯤꯕ ꯃꯤꯡꯒꯧ, ꯄꯨꯝꯅꯃꯛꯇꯨ ꯃꯊꯪ ꯃꯊꯪ ꯅꯤꯡꯁꯤꯡꯂꯛꯏ꯫ ꯊꯥꯅꯤꯜ ꯃꯃꯤꯠ ꯎꯏꯁꯤꯟꯗꯨꯅ ꯃꯃꯥꯏꯗꯨ ꯅꯥꯛ ꯌꯦꯠ ꯉꯥꯏꯍꯥꯛ ꯍꯥꯏꯗꯨꯅ ꯂꯩ, ꯑꯗꯨꯒ ꯃꯆꯤꯟꯗꯨꯗ ꯁꯣꯜꯂꯛꯏ꯫ "ꯎꯐ, ꯃꯪ ꯑꯣꯏꯍꯟꯕꯤꯔꯝꯃꯣ, ꯃꯪ ꯑꯣꯏꯍꯟꯕꯤꯔꯝꯃꯣ, ꯃꯪ, ꯇꯥꯏꯕꯪ ꯅꯠꯇꯦ, ꯃꯁꯤ ꯇꯥꯏꯕꯪ ꯅꯠꯇꯦ, ꯃꯪꯅꯦ, ꯃꯪꯅꯦ, ꯃꯪ꯫" ꯑꯁꯤ ꯍꯥꯏꯔꯒ ꯃꯊꯟꯇ ꯃꯈꯨꯠꯇ ꯈꯨꯖꯤꯟꯅ ꯀꯟꯅ ꯑꯃꯨꯛ ꯆꯤꯛꯆꯩ꯫ "ꯑꯌꯣ, ꯃꯪ ꯅꯠꯇꯦ, ꯆꯩꯅꯥ ꯐꯥꯎꯋꯦ꯫ ꯑꯁ, ꯑꯩꯗꯤꯕꯀꯣ, ꯀꯔꯤ ꯂꯥꯏꯅꯣ ꯑꯩꯉꯣꯟꯗ ꯑꯁꯨꯛ ꯌꯦꯡꯊꯤꯔꯤꯕ ꯑꯁꯤꯕꯣ?" ꯐꯅ ꯊꯦꯡꯂꯦ ꯃꯇꯝꯗꯨꯁꯨ ꯃꯊꯟꯇ ꯃꯣꯟꯗ꯭ꯔꯪ ꯁꯥꯟꯅꯔꯤꯉꯩꯗ ꯍꯧꯈꯤꯕ ꯈꯪꯍꯧꯗ꯭ꯔꯦ꯫ ꯊꯣꯏꯁꯨ ꯊꯥꯅꯤꯜ ꯂꯥꯛꯄ ꯐꯅ ꯀꯨꯏꯅ ꯉꯥꯏꯔꯝꯕꯅꯤ꯫ ꯆꯥꯛꯁꯨ ꯑꯅꯤꯃꯛ ꯆꯥꯗ꯭ꯔꯦ꯫ ꯊꯣꯏꯒꯤ ꯁꯔꯨꯛꯇꯤ ꯖꯦꯐꯅ ꯄꯨꯔꯛꯂꯦ꯫ ꯖꯦꯐꯅ, "ꯁꯦ, ꯅꯪꯒꯤ ꯁꯔꯨꯛꯅꯦ, ꯈꯔ ꯆꯥꯊꯣꯛꯑꯣ꯫" ꯊꯣꯏꯅ, "ꯑꯣ, thank you ꯚꯥꯏ꯫ ꯑꯗꯣ ꯊꯥꯅꯤꯜꯗꯤ ꯆꯥꯛ ꯆꯥꯈꯤꯕ꯭ꯔꯣ?" "ꯊꯥꯅꯤꯜꯗꯤ ꯎꯗꯦꯕꯣ, ꯃꯥꯁꯨ ꯂꯥꯛꯇꯕ ꯃꯥꯜꯂꯤꯗ꯫" ꯑꯁꯤ ꯍꯥꯏꯔꯝꯂꯒ ꯖꯦꯐꯁꯨ ꯔꯨꯝꯗꯨꯗꯒꯤ ꯊꯣꯛꯈ꯭ꯔꯦ꯫ ꯂꯥꯛꯃꯟꯗꯕꯗꯨꯗ ꯊꯣꯏ ꯊꯥꯅꯤꯜꯗ ꯃꯦꯁꯦꯖ ꯑꯃ ꯊꯥꯖꯤꯜꯂꯤ꯫ "ꯚꯥꯏ, ꯅꯪ ꯑꯩꯉꯣꯟꯗ ꯌꯥꯝꯅ ꯋꯥꯔꯧꯔꯝꯂꯅꯤ꯫ ꯍꯣꯏ, ꯋꯥꯔꯧꯐꯝꯕꯨꯗꯤ ꯊꯣꯛꯑꯦ꯫ ꯑꯗꯣ ꯑꯩ ꯔꯨꯝꯗ ꯂꯩꯔꯝꯂꯔꯣꯏꯒꯦ꯫ ꯄꯨꯡꯁꯨ ꯐꯅ ꯊꯦꯡꯂꯦ꯫ ꯔꯨꯝꯗ ꯆꯪꯂꯛꯂꯒ ꯇꯨꯝꯃꯨ ꯂꯥꯛꯑꯣ꯫ ꯑꯩ ꯀꯥꯗꯒꯤ ꯊꯣꯛꯈ꯭ꯔꯒꯦ꯫" ꯊꯣꯏꯅ ꯃꯦꯁꯦꯖꯇꯣ ꯊꯥꯖꯔꯕꯁꯨ ꯊꯥꯅꯤꯜꯗꯤ ꯑꯣꯐ ꯂꯩꯕꯅꯤꯅ ꯈꯪꯗ꯭ꯔꯦ꯫ ꯊꯣꯏ ꯇꯟꯅ ꯇꯟꯅ ꯀꯥꯗꯒꯤ ꯐꯤ ꯊꯥꯇꯛ ꯇꯧꯕ ꯑꯃꯒ ꯐꯣꯟꯗꯨꯃꯒ ꯄꯥꯏꯔꯒ ꯊꯣꯛꯂꯛꯂꯦ꯫ ꯊꯣꯡꯗꯣ ꯍꯥꯏꯔꯞ ꯉꯥꯁꯤꯜꯂꯝꯂꯒ ꯃꯤ ꯂꯩꯅꯗꯕ ꯀꯥ ꯑꯗꯣꯝꯗ ꯆꯠꯅꯕ ꯍꯥꯏꯗꯅ ꯃꯊꯛꯇ ꯀꯥꯈꯠꯂꯛꯏ꯫ ꯊꯣꯏꯒꯤ ꯈꯨꯗꯣꯡꯆꯥꯕ ꯇꯟꯖꯥ ꯂꯨꯝꯂꯤꯕ ꯕꯨꯂꯥ ꯑꯉꯧ ꯊꯣꯏꯅ ꯃꯊꯛꯇ ꯀꯥꯈꯠꯈꯤꯕꯗꯨꯗ ꯀꯗꯥꯏꯗꯅꯣ ꯍꯥꯏꯗꯨꯅ ꯈꯜꯂꯒ ꯌꯦꯡꯂꯤ꯫ ꯊꯣꯏ ꯊꯣꯡ ꯍꯥꯡꯗꯨꯅ ꯂꯩꯔꯤꯕ ꯔꯨꯝꯗꯨꯗ ꯃꯩ ꯀꯥꯞꯇꯨꯅ ꯆꯪꯉꯤ꯫ ꯀꯥꯗꯨꯁꯨ ꯏꯃꯝ ꯏꯃꯝ ꯃꯝꯃꯤ꯫ ꯃꯩꯁꯨ ꯑꯃꯠꯇ ꯊꯥꯟꯗꯦ꯫ ꯊꯣꯏ ꯀꯥꯆꯤꯟ ꯑꯃꯗ ꯐꯤꯗꯨꯅ ꯃꯁꯥꯗ ꯌꯦꯠꯁꯤꯜꯂꯒ ꯇꯥꯁꯤꯟꯗꯨꯅ ꯐꯝꯂꯝꯃꯤ꯫ ꯊꯣꯏ ꯃꯊꯟꯗ ꯔꯨꯝꯗꯨꯗ ꯂꯩꯔꯤꯕꯗꯨ ꯀꯤꯕꯅ ꯁꯣꯔ ꯀꯟꯅ ꯍꯣꯟꯕ ꯐꯥꯎ ꯉꯝꯗ꯭ꯔꯕꯅꯤ꯫ ꯉꯥꯏꯍꯥꯛꯀꯤ ꯃꯇꯨꯡꯗ ꯕꯨꯂꯥ ꯑꯉꯧꯅ ꯀꯥꯒꯤ ꯃꯤ ꯄꯨꯝꯕ ꯇꯨꯝꯕ ꯆꯪꯅꯔꯦ ꯍꯥꯏꯔꯕ ꯀꯥꯟꯗꯨꯗ ꯃꯊꯟꯇ ꯊꯣꯏꯅ ꯂꯩꯔꯤꯕ ꯔꯨꯝꯗꯣ ꯇꯝꯅ ꯇꯞꯅ ꯀꯥꯈꯠꯂꯛꯏ꯫ ꯁꯣꯝꯗꯅ ꯊꯥꯗꯤꯟ ꯔꯨꯝꯗ ꯆꯪꯒꯦ ꯍꯥꯏꯗꯨꯅ ꯊꯣꯡ ꯍꯥꯡꯕꯒ ꯕꯨꯂꯥ ꯑꯉꯧꯅ ꯍꯨꯔꯥꯟꯕꯒꯤ ꯃꯇꯧꯒꯨꯝ ꯃꯤ ꯌꯦꯡꯗꯨꯅ ꯃꯊꯛꯇ ꯀꯥꯈꯤꯕꯗꯣ ꯑꯃꯨꯛ ꯎꯔꯨꯔꯦ꯫ ꯀꯥꯏꯗꯅꯣ? ꯀꯔꯤ ꯍꯨꯔꯥꯟꯕ ꯑꯃꯨꯛ ꯆꯠꯂꯤꯅꯣ ꯁꯤꯅ? ꯋꯥꯈꯜ ꯑꯁꯤ ꯈꯟꯅ ꯈꯟꯅ ꯊꯥꯅꯤꯟ ꯀꯔꯤꯁꯨ ꯊꯧꯁꯥꯗꯅ ꯀꯥꯗ ꯆꯪꯂꯛꯏ꯫ ꯀꯥꯗ ꯊꯣꯏ ꯂꯩꯔꯝꯗꯕꯗꯨꯗ ꯑꯃꯨꯛ ꯃꯊꯟꯇ ꯈꯟꯖꯩ, "ꯀꯥꯏꯗ ꯆꯠꯈ꯭ꯔꯤꯖꯥꯠꯅꯣ ꯁꯤꯅ? ꯕꯥꯠꯔꯨꯝꯁꯨ ꯊꯣꯡ ꯍꯥꯡꯉꯤꯅꯦ꯫" ꯄꯨꯡ ꯌꯦꯡꯒꯦ ꯍꯥꯏꯗꯨꯅ ꯈꯨꯗꯥꯡꯗꯨ ꯊꯥꯡꯒꯠꯂꯨꯕꯗ ꯘꯔꯤꯗꯨꯁꯨ ꯌꯥꯎꯔꯝꯗ꯭ꯔꯦ꯫ ꯐꯣꯟꯗꯨ ꯑꯣꯏꯅ ꯂꯧꯊꯣꯛꯂꯒ ꯑꯣꯟ ꯇꯧꯏ꯫ ꯐꯣꯟꯗꯣ ꯍꯥꯡꯕꯒ ꯊꯣꯏꯒꯤ ꯃꯦꯁꯦꯖ ꯑꯃ ꯄꯥꯏꯁꯤꯜꯂꯛꯏ꯫ ꯄꯨꯡꯁꯨ 10 ꯇꯥꯔꯝꯗꯧꯔꯦ꯫ "ꯑꯦ, ꯃꯥꯅ ꯀꯥꯏꯗ ꯇꯨꯝꯕ ꯆꯠꯂꯤꯕ? ꯃꯦꯗꯥꯝ ꯍꯣꯏ ꯃꯅꯥꯛꯇꯒ ꯇꯨꯝꯃꯤꯖꯥꯠꯂꯥ?" ꯃꯊꯟꯇ ꯃꯑꯣꯟ ꯃꯑꯣꯟ ꯈꯜꯂꯛꯂꯦ꯫ ꯀꯥꯗꯒꯤ ꯊꯣꯛꯂꯛꯇꯨꯅ ꯊꯝꯕꯥꯜ ꯍꯣꯏꯒꯤ ꯔꯨꯝ ꯇꯝꯅ ꯆꯦꯟꯆꯠ ꯇꯧꯗꯨꯅ ꯑꯃꯨꯛ ꯂꯥꯛꯏ꯫ ꯁꯣꯝꯗꯅ ꯃꯊꯛꯀꯤ ꯔꯨꯝꯗꯨꯗ ꯊꯣꯏ ꯃꯊꯟꯇ ꯀꯤꯊꯤ ꯀꯤꯔꯨꯝ ꯇꯧꯗꯨꯅ ꯈꯥꯡꯂꯤ꯫ ꯕꯨꯂꯥ ꯑꯉꯧꯗꯤ ꯃꯣꯃꯣꯟ ꯅꯣꯛꯇꯨꯅ ꯋꯥꯈꯜꯗ ꯀꯟꯅ ꯈꯜꯂꯤ, "ꯉꯁꯤꯗꯤ ꯆꯞ ꯆꯥꯅ ꯐꯥꯔꯅꯤ꯫ ꯀꯗꯥꯏꯗ ꯀꯩꯗꯧꯔꯤꯅꯣ ꯃꯗꯨꯅ ꯑꯃꯝꯕꯁꯤꯗ?" ꯃꯆꯤꯟꯗꯨꯗ ꯁꯣꯟꯅ ꯁꯣꯟꯅ ꯂꯩꯔꯤꯕ ꯑꯍꯥꯡꯕ ꯔꯨꯝꯁꯤꯡꯗꯣ ꯑꯃꯃꯝꯇꯪ ꯆꯪꯗꯨꯅ ꯃꯩ ꯀꯥꯞꯁꯤꯟꯗꯨꯅ ꯌꯦꯡꯉꯤ꯫ ꯁꯣꯝꯗꯅ ꯊꯥꯅꯤꯟ ꯗꯣꯔꯦꯟꯒꯤ ꯀꯥ ꯑꯗꯣꯝꯗ ꯂꯥꯛꯇꯨꯅ ꯊꯣꯡ ꯊꯤꯜꯂꯔꯤ꯫ "ꯁꯥꯔ! ꯁꯥꯔ!" ꯗꯣꯔꯦꯟꯁꯨ ꯇꯨꯝꯂꯝꯗ꯭ꯔꯤ꯫ ꯊꯥꯅꯤꯟꯅ ꯀꯧꯕꯗꯨ ꯇꯥꯔꯗꯨꯅ ꯊꯣꯡ ꯍꯥꯡꯗꯣꯔꯛꯏ꯫ ꯗꯣꯔꯦꯟꯅ, "ꯑꯦ, ꯀꯩꯗꯧꯔꯦ?" "ꯁꯥꯔ, ꯊꯣꯏ, ꯑꯣ, ꯊꯣꯏ ꯂꯥꯛꯄ꯭ꯔꯣ?" "ꯍꯥ? ꯁꯤꯗꯗꯤ ꯂꯥꯛꯇꯦꯅ꯫ ꯀꯥꯏꯗ ꯆꯠꯀꯅꯤ ꯍꯥꯏꯔꯝꯒꯦ?" "ꯑꯣ, ꯌꯥꯔꯅꯤ ꯁꯥꯔ꯫ ꯌꯥꯅꯤ, ꯑꯩ ꯑꯗꯨꯝ ꯊꯤꯔꯨꯒꯦ꯫ ꯑꯁ꯭ꯋꯥꯏꯗ ꯂꯩꯔꯝꯒꯅꯤ꯫" ꯊꯥꯅꯤꯜ ꯗꯣꯔꯦꯟꯅ ꯋꯥ ꯃꯈꯥ ꯇꯥꯔꯛꯇ꯭ꯔꯤꯉꯩꯗ ꯍꯟꯅ ꯌꯦꯡꯂꯝꯗꯅ ꯆꯦꯟꯈ꯭ꯔꯦ꯫ ꯃꯊꯛꯇꯅ ꯊꯣꯏꯅ ꯂꯩꯔꯤꯕ ꯀꯥꯗꯨ ꯊꯣꯡꯗꯣ ꯍꯥꯡꯗꯣꯔꯛꯄꯗꯨꯗ ꯊꯣꯏ ꯃꯁꯥꯗꯨ ꯀꯤꯕꯅ ꯅꯤꯛꯄ ꯍꯦꯟꯖꯤꯜꯂꯛꯏ꯫ ꯕꯨꯂꯥꯉꯧꯅ ꯇꯣꯔꯆꯀꯤ ꯑꯉꯥꯟꯕ ꯃꯩꯉꯥꯟꯗꯨꯅ ꯊꯣꯏꯒꯤ ꯃꯃꯥꯏ ꯇꯝꯅ ꯀꯥꯞꯁꯤꯜꯂꯛꯏ꯫ ꯃꯩꯉꯥꯟꯗꯨꯅ ꯊꯣꯏ ꯃꯃꯤꯠ ꯊꯛꯇꯨꯅ ꯎꯏꯁꯤꯜꯂꯤ, ꯑꯗꯨꯒ ꯇꯞꯅ ꯑꯃꯨꯛ ꯄꯥꯡꯊꯣꯛꯅꯕ ꯍꯣꯠꯅꯩ꯫ ꯆꯣꯡꯂꯤꯕ ꯃꯤꯍꯨꯟꯗꯨꯁꯨ ꯈꯣꯡꯖꯦꯜ ꯀꯟꯈꯠꯂꯛꯏ, ꯃꯔꯥꯏꯕꯛꯇꯁꯨ ꯍꯨꯃꯥꯡ ꯃꯔꯤꯛ ꯃꯔꯤꯛ ꯀꯥꯈꯠꯂꯛꯏ꯫ ꯕꯨꯂꯥꯉꯧ ꯇꯞꯅ ꯊꯣꯏꯒꯤ ꯃꯅꯥꯛꯇ ꯆꯪꯁꯤꯜꯂꯛꯏ꯫ ꯊꯣꯏꯅ, "ꯀꯅꯥꯅꯣ?" ꯕꯨꯂꯥꯉꯧꯅ, "ꯑꯩ ꯈꯪꯗ꯭ꯔꯕꯣ? ꯅꯪꯒꯤ ꯕ꯭ꯔꯣꯅꯦ꯫" ꯊꯣꯏ ꯈꯣꯟꯖꯦꯜꯗꯨꯗ ꯕꯨꯂꯥꯉꯧꯅꯤ ꯍꯥꯏꯕ ꯈꯪꯂꯦ꯫ ꯕꯨꯂꯥꯉꯧꯅ, "ꯉꯁꯤꯗꯤ ꯅꯪꯒꯤ ꯃꯥꯏꯈꯨꯝ ꯑꯩꯅ ꯍꯥꯡꯗꯣꯛꯄꯤꯔꯒꯦꯅꯦꯀꯣ꯫ ꯅꯍꯥꯟꯗꯒꯤ ꯇꯟꯖꯥꯁꯦ ꯉꯥꯏꯔꯛꯄꯅꯦ꯫ ꯉꯁꯤꯗꯤ ꯅꯪꯅ ꯉꯥꯏꯖꯔꯛꯄꯒꯤ ꯃꯃꯜ ꯄꯤꯕꯤꯔꯦꯅꯦ꯫" ꯕꯨꯂꯥꯉꯧꯒꯤ ꯋꯥꯍꯩꯗꯨꯗ ꯊꯣꯏꯗꯤ ꯄꯥꯈꯠꯄꯅ ꯃꯃꯤꯠ ꯃꯅꯥ ꯂꯥꯎꯊꯣꯛꯈ꯭ꯔꯦ꯫ ꯊꯣꯏ ꯐꯨꯛ ꯍꯧꯒꯠꯇꯨꯅ ꯃꯐꯝꯗꯨꯗꯒꯤ ꯆꯦꯟꯅꯕ ꯇꯧꯏ꯫ ꯕꯨꯂꯥꯉꯧꯅ ꯊꯣꯏꯒꯤ ꯃꯈꯨꯠꯇꯣ ꯇꯥꯞ ꯄꯥꯏꯗꯨꯅ ꯌꯥꯜꯂꯒ ꯐꯥꯏ꯫ ꯊꯣꯏꯅ, "ꯕ꯭ꯔꯣ, ꯊꯥꯗꯣꯛꯑꯣ꯫" "ꯀꯩꯒꯤꯅꯣ ꯑꯗꯨꯛ ꯄꯥꯈꯠꯂꯤꯕꯗꯨꯕꯣ? ꯉꯥꯏꯈꯣ, ꯋꯥꯔꯤ ꯁꯥꯈꯤꯁꯦ꯫" "ꯃꯄꯥꯟꯗ ꯁꯥꯟꯅꯔꯨꯁꯦ꯫" "ꯅꯪꯗꯤ ꯑꯃꯝꯕꯁꯤꯗ ꯀꯩꯗꯧꯔꯝꯃꯤꯕ?" ꯊꯣꯏ ꯄꯥꯎꯈꯨꯝ ꯑꯃꯠꯇ ꯄꯤꯗꯅ ꯕꯨꯂꯥꯉꯧꯅ ꯐꯥꯔꯤꯕ ꯃꯈꯨꯠꯇꯣ ꯅꯥꯟꯊꯣꯛꯅꯕ ꯃꯨꯛꯇꯨꯅ ꯍꯣꯠꯅꯩ꯫ ꯃꯈꯥꯗꯅ ꯊꯥꯅꯤꯟ ꯕꯨꯂꯥꯉꯧꯅ ꯀꯥꯈꯠꯈꯤꯕꯗꯨꯗ ꯃꯊꯛꯇ ꯆꯦꯟꯈꯠꯂꯛꯏ꯫ ꯕꯨꯂꯥꯉꯧꯅ, "ꯅꯪꯅ ꯂꯣꯠꯂꯤꯕꯁꯤꯡꯗꯣ ꯉꯁꯤꯗꯤ ꯐꯣꯡꯂꯁꯤ꯫ ꯀꯔꯤ ꯃꯔꯝꯒꯤꯅꯣ ꯅꯪꯅ ꯅꯨꯄꯥ ꯁꯥꯔꯒ ꯂꯩꯔꯝꯂꯤꯕꯁꯤꯕꯣ? ꯍꯥ? ꯉꯁꯤꯗꯤ ꯅꯪ ꯃꯥꯡꯖꯕ ꯇꯥꯔꯦ꯫ ꯅꯨꯄꯥ ꯁꯥꯔꯨꯕꯒꯤ ꯅꯔꯥꯜꯅꯤ꯫ ꯅꯠꯇ꯭ꯔꯒ ꯁꯦꯡꯅ ꯅꯪ ꯅꯨꯄꯤꯅꯤ ꯍꯥꯏꯔꯛꯎ꯫ ꯑꯩ ꯀꯅꯥꯗꯁꯨ ꯍꯥꯏꯗꯣꯛꯂꯣꯏ꯫ ꯑꯗꯨꯒ ꯑꯩꯈꯣꯏ ꯑꯅꯤ ꯅꯨꯡꯁꯤꯅꯁꯦ꯫ ꯑꯩ ꯀꯅꯥꯗꯁꯨ ꯍꯥꯏꯗꯣꯛꯂꯣꯏ꯫ ꯑꯗꯨꯝ ꯂꯣꯠꯀꯦ ꯈꯜꯂꯒꯅ ꯑꯩꯅ ꯍꯧꯖꯤꯛ ꯐꯣꯡꯕꯤꯔꯅꯤ꯫" ꯊꯣꯏ ꯅꯝꯗꯅ ꯕꯨꯂꯥꯉꯧꯒꯤ ꯈꯨꯠꯇꯣ ꯃꯈꯨꯠ ꯑꯃꯗꯨꯅ ꯀꯟꯊꯣꯛꯂꯝꯂꯒ ꯀꯥꯗꯒꯤ ꯆꯦꯟꯊꯣꯛꯈ꯭ꯔꯦ꯫ ꯕꯨꯂꯥꯉꯧꯁꯨ ꯊꯣꯏꯕꯨ ꯀꯟꯅ ꯇꯥꯟꯅꯔꯛꯏ꯫ ꯑꯃꯝꯕꯗꯨꯗ ꯊꯣꯏ ꯈꯨꯗꯤ ꯊꯤꯗꯨꯅ ꯑꯃꯨꯛ ꯇꯨꯁꯤꯜꯂꯤ꯫ ꯍꯧꯒꯠꯀꯦ ꯇꯧꯔꯤꯉꯩꯗ ꯕꯨꯂꯥꯉꯧꯅ ꯊꯣꯏꯒꯤ ꯂꯦꯡꯖꯨꯝꯗ ꯌꯥꯜꯂꯛꯏ꯫ ꯕꯨꯂꯥꯉꯧꯅ, "ꯀꯥꯟꯅꯔꯣꯏ, ꯆꯦꯟꯒꯅꯨ꯫ ꯅꯪꯅ ꯉꯁꯤ ꯆꯦꯟꯈ꯭ꯔꯕꯁꯨ ꯍꯌꯦꯡ ꯂꯩꯔꯤ, ꯆꯦꯟꯐꯝ ꯂꯩꯔꯣꯏ꯫" ꯊꯣꯏꯒꯤ ꯂꯦꯡꯖꯨꯝꯗ ꯄꯥꯏꯔꯤꯕ ꯕꯨꯂꯥꯉꯧꯒꯤ ꯃꯈꯨꯠꯇꯣ ꯐꯠ ꯀꯟꯊꯣꯛꯏ, ꯑꯗꯨꯒ ꯃꯃꯥꯏꯗ ꯀꯤꯟꯅ ꯑꯃꯨꯛꯇꯪ ꯊꯤꯟꯖꯤꯜꯂꯛꯏ꯫ ꯉꯥꯏꯍꯥꯛꯇꯣ ꯕꯨꯂꯥꯉꯧ ꯉꯥꯎꯔꯒ ꯂꯩ, ꯀꯔꯤꯃꯠꯇ ꯎꯕ ꯉꯝꯗꯦ ꯃꯃꯤꯠꯇꯣ꯫ ꯇꯞꯅ ꯇꯞꯅ ꯉꯥꯎꯕ ꯐꯔꯛꯂꯀꯥꯟꯗ ꯃꯃꯤꯠꯇꯣ ꯐꯥꯛꯂꯤ ꯐꯥꯛꯂꯤ ꯌꯦꯡꯂꯛꯄꯗ ꯊꯥꯅꯤꯟ ꯂꯦꯞꯇꯨꯅ ꯂꯩꯔꯝꯃꯤ꯫ ꯊꯣꯏ ꯊꯥꯅꯤꯟꯗ ꯌꯦꯡꯂꯒ ꯀꯞꯅꯣꯛ ꯇꯧꯔꯛꯏ꯫ ꯕꯨꯂꯥꯉꯧꯅ, "ꯅꯪꯅ ꯁꯤꯗ ꯀꯩꯗꯧꯕ ꯂꯥꯛꯏꯕ?" ꯊꯥꯅꯤꯟꯅ, "ꯀꯩꯗꯧꯔꯝꯃꯤꯅꯣ ꯅꯣꯏ ꯑꯅꯤ ꯁꯤꯗ?" "ꯑꯩꯈꯣꯏꯅꯤ ꯋꯥꯔꯤ ꯁꯥꯟꯅꯔꯝꯕꯅꯦ꯫ ꯅꯪꯗꯤ ꯁꯤꯗ ꯀꯩꯗꯧꯕ ꯂꯥꯛꯏꯅꯣ?" "ꯑꯩꯒꯤ ꯔꯨꯝꯃꯦꯠ ꯃꯥꯡꯈ꯭ꯔꯦꯅ ꯊꯤꯔꯛꯄꯅꯦ꯫ ꯅꯪꯒꯤ ꯔꯨꯝꯃꯦꯠꯁꯦ ꯅꯨꯄꯤꯅꯤ ꯈꯪꯉꯕ꯭ꯔꯥ?" ꯊꯥꯅꯤꯜ ꯊꯣꯏꯗ ꯌꯦꯡꯂꯛꯏ꯫ ꯊꯣꯏꯅ ꯅꯠꯇꯦ ꯍꯥꯏꯌꯣ ꯍꯥꯏꯕꯒꯨꯝ ꯎꯄꯥꯏ ꯂꯩꯇꯅ ꯊꯥꯅꯤꯟꯗ ꯌꯦꯡꯗꯨꯅ ꯃꯉꯛꯇꯣ ꯇꯞꯅ ꯍꯥꯏꯔꯛꯏ꯫ ꯊꯥꯅꯤꯜꯅ, "ꯑꯗꯨ ꯑꯣꯏꯔꯒ ꯀꯩꯗꯧꯔꯒꯦ ꯕ꯭ꯔꯣꯅ ꯑꯗꯨꯛ ꯌꯦꯡꯁꯤꯜꯂꯤꯕꯗꯨꯕꯣ? ꯐꯅꯗꯤ ꯀꯨꯏꯔꯦ ꯕ꯭ꯔꯣꯅ ꯑꯩꯒꯤ ꯔꯨꯝꯃꯦꯠꯀꯤ ꯃꯔꯝꯗ ꯌꯦꯡꯁꯤꯜꯂꯛꯂꯤꯁꯦ꯫ ꯀꯔꯤ ꯄꯦꯟꯗꯕ ꯂꯩꯔꯒꯦ?" "ꯑꯣꯏ, ꯀꯣꯂꯦꯖꯁꯦ ꯅꯨꯄꯥ ꯉꯥꯛꯇꯒꯤ ꯀꯣꯂꯦꯖꯅꯦ, ꯈꯪꯂꯕ? ꯅꯨꯄꯤ ꯇꯝꯕ ꯌꯥꯕ ꯃꯐꯝ ꯅꯠꯇꯦ꯫ ꯑꯩꯈꯣꯏꯕꯨ ꯎꯁꯤꯠꯇꯕꯅꯦ꯫ ꯃꯌꯥꯝꯗ ꯂꯣꯏꯅ ꯈꯪꯍꯟꯒꯅꯤ ꯑꯩꯅ꯫ ꯑꯩꯅ ꯅꯨꯄꯤ ꯅꯠꯇꯦ ꯍꯥꯏꯔꯗꯤ ꯃꯗꯨꯅ ꯅꯪ ꯈꯛꯀꯤ ꯋꯥꯅꯤ꯫ ꯕ꯭ꯔꯣꯅ ꯆꯤꯡꯅꯕ ꯑꯣꯏꯔꯒꯗꯤ ꯃꯌꯥꯝꯗ ꯍꯥꯏꯕ ꯌꯥꯏꯅ꯫ ꯑꯗꯨꯗꯤ ꯅꯠꯇꯅ ꯑꯗꯨꯛ ꯆꯥꯎꯈꯠꯇꯕ ꯂꯤꯆꯠ ꯆꯠꯄ ꯑꯗꯨꯛ ꯌꯥꯝꯅ ꯄꯥꯝꯂꯤꯗꯨ ꯀꯩꯒꯤꯅꯣ? ꯅꯨꯄꯤ ꯌꯥꯝꯅ ꯐꯪꯗ꯭ꯔꯕꯣ? ꯍꯣꯏ, ꯊꯣꯏꯁꯦ ꯅꯨꯄꯤꯅꯦ ꯍꯥꯏꯔꯣ꯫ ꯅꯪꯅ ꯃꯉꯣꯟꯗ ꯀꯩꯗꯧꯒꯦ ꯍꯣꯠꯅꯔꯝꯂꯤꯕꯅꯣ, ꯍꯥ?" ꯊꯥꯅꯤꯜ ꯏ ꯀꯥꯕ ꯁꯨꯝ ꯍꯦꯜꯂꯛꯇꯨꯅ ꯕꯨꯂꯥꯉꯧꯒꯤ ꯃꯃꯥꯏꯗꯨꯗ ꯀꯤꯟꯅ ꯍꯟꯖꯤꯟ ꯍꯟꯖꯤꯟ ꯊꯤꯟꯖꯤꯜꯂꯤ꯫ ꯊꯣꯏꯅ ꯊꯥꯅꯤꯟꯕꯨ ꯈꯥꯝꯖꯤꯟꯅꯕ ꯍꯣꯠꯅꯩ꯫ "ꯚꯥꯏ, ꯚꯥꯏ, ꯁꯦ, ꯌꯥꯔꯦ, ꯌꯥꯔꯦ ꯚꯥꯏ, ꯇꯣꯛꯑꯣ, ꯇꯣꯛꯑꯣꯁꯦ ꯚꯥꯏ꯫" ꯊꯥꯅꯤꯜꯅ, "ꯅꯪ ꯁꯤꯅꯤꯡꯗ꯭ꯔꯒꯗꯤ ꯃꯤꯑꯣꯏꯕꯒꯤ ꯂꯤꯆꯠ ꯆꯠꯂꯨ꯫ ꯑꯩꯒꯤ ꯔꯨꯝꯃꯦꯠꯇ ꯁꯤꯒꯨꯝꯕ ꯅꯠꯇꯕ ꯂꯤꯆꯠ ꯆꯠꯀꯦ ꯈꯟꯒꯅꯨ꯫ ꯅꯨꯄꯤꯒ ꯂꯩꯃꯤꯟꯅꯕ ꯌꯥꯝ ꯄꯥꯝꯂꯒꯗꯤ ꯁꯦꯜ ꯄꯤꯔꯒ ꯂꯩꯃꯤꯟꯅꯕ ꯌꯥꯕ ꯅꯨꯄꯤ ꯌꯥꯝꯅ ꯂꯩꯕꯅꯦ꯫ ꯃꯗꯣ ꯊꯤꯔꯨꯆꯣ꯫ ꯆꯥꯎꯈꯠꯇꯕ꯫ ꯃꯇꯨꯡꯗ ꯁꯨꯃꯥꯏꯅ ꯑꯃꯨꯛ ꯇꯧꯔꯗꯤ ꯁꯤꯒꯗꯧꯕꯅꯦ, ꯈꯪꯉꯣ ꯅꯪ꯫" ꯑꯁꯤ ꯍꯥꯏꯔꯒ ꯊꯣꯏꯒꯤ ꯈꯨꯗꯥꯡꯗꯨ ꯄꯥꯏꯗꯨꯅ ꯊꯥꯅꯤꯟ ꯀꯨꯝꯊꯈ꯭ꯔꯦ꯫ ꯕꯨꯂꯥꯉꯧꯁꯨ ꯈꯨꯝꯂꯨꯔꯗꯤ ꯀꯤꯟ ꯌꯥꯝꯅ ꯆꯥꯔꯅꯤ ꯈꯪꯕꯗꯒꯤ ꯃꯈꯥ ꯇꯥꯅꯗꯤ ꯈꯨꯝꯂꯛꯈꯤꯗ꯭ꯔꯦ꯫ ꯑꯗꯨꯕꯨ ꯃꯊꯟꯇ ꯄ꯭ꯔꯣꯛ ꯄ꯭ꯔꯣꯛ ꯆꯥꯛꯅ ꯁꯣꯜꯂꯒ ꯂꯩꯍꯧꯏ꯫ "ꯑꯁ, ꯌꯦꯡꯅꯕ ꯇꯥꯔꯦꯗꯅ, ꯑꯩꯅ ꯉꯝꯕ꯭ꯔꯥ, ꯅꯣꯏꯅ ꯉꯝꯕ꯭ꯔꯥ ꯍꯥꯏꯕꯗꯣ꯫ ꯑꯩ ꯇꯨꯃꯤꯟꯅꯗꯤ ꯂꯩꯔꯣꯏ꯫" ꯔꯨꯝ ꯃꯅꯨꯡ ꯌꯧꯕꯒ ꯇꯥꯅꯤꯟꯅ ꯊꯣꯏꯕꯨ ꯃꯃꯥꯡꯗ ꯂꯥꯛꯇꯅ ꯆꯤꯡꯂꯒ ꯊꯝꯃꯤ꯫ ꯊꯣꯡꯗꯨꯁꯨ ꯂꯣꯛ ꯇꯧꯁꯤꯜꯂꯤ꯫ ꯊꯣꯏ ꯃꯃꯥꯏꯗꯨ ꯊꯥꯅꯤꯟꯗ ꯍꯪꯒꯠꯅ ꯐꯥꯎ ꯌꯦꯡꯕ ꯉꯝꯗ꯭ꯔꯦ꯫ ꯅꯣꯟꯊꯗꯨꯅ ꯑꯗꯨꯃꯛ ꯂꯩ꯫ ꯃꯄꯤꯗꯨꯁꯨ ꯂꯩꯃꯥꯏꯗ ꯇꯨꯞ ꯇꯨꯞ ꯇꯥꯔꯛꯂꯤ꯫ ꯊꯥꯅꯤꯜ ꯌꯥꯝ ꯁꯥꯎꯅ ꯈꯣꯟꯗꯤ ꯀꯟꯗꯅ ꯉꯥꯡꯂꯛꯏ, "ꯀꯞꯀꯅꯨ꯫ ꯀꯩꯒꯤ ꯀꯞꯄꯤꯅꯣ? ꯅꯪ ꯅꯨꯄꯥ ꯁꯥꯔꯤ ꯅꯠꯇ꯭ꯔꯣ? ꯍꯥ? ꯅꯨꯄꯤꯗꯧꯅ ꯁꯨꯠ ꯁꯨꯠ ꯀꯞꯄꯤꯗꯨꯕꯨ ꯀꯩꯒꯤꯅꯣ?" ꯊꯥꯅꯤꯟꯒꯤ ꯋꯥꯍꯩꯗꯨꯗ ꯊꯣꯏ ꯃꯄꯤꯗꯣ ꯊꯨꯅ ꯇꯩꯊꯣꯛꯏ, ꯑꯗꯨꯒ ꯃꯃꯥꯏꯗꯣ ꯅꯣꯡꯈꯠꯂꯛꯏ꯫ "ꯚꯥꯏ, ꯑꯩ ꯁꯣꯏꯈ꯭ꯔꯦ꯫ ꯑꯩ ꯂꯥꯜꯂꯦ ꯚꯥꯏ꯫ ꯅꯣꯏ ꯃꯌꯥꯝꯗ ꯃꯤꯅꯝꯂꯨꯔꯦ꯫ ꯑꯗꯣ ꯚꯥꯏ, ꯑꯩ ꯇꯁꯦꯡꯅ ꯅꯨꯄꯤ ꯑꯣꯏꯅ ꯍꯤꯡꯕ ꯀꯤꯕꯒꯤꯅꯦ꯫ ꯃꯄꯣꯛ ꯊꯤꯕꯅ ꯅꯨꯄꯤ ꯑꯣꯏꯅ ꯄꯣꯛꯂꯨꯔꯕꯁꯨ ꯅꯨꯄꯤ ꯑꯣꯏꯅ ꯍꯤꯡꯕꯗꯤ ꯑꯀꯤꯕ ꯐꯥꯎꯏ꯫ ꯃꯃꯥ ꯄꯄꯥꯅꯗꯤ ꯑꯩꯕꯨ ꯅꯨꯄꯤ ꯑꯣꯏꯅ ꯂꯩꯌꯣ ꯇꯠꯇꯅ ꯍꯥꯏ꯫ ꯑꯗꯨꯕꯨ ꯑꯩꯅ ꯄꯥꯝꯗꯦ, ꯑꯀꯤꯕ ꯄꯣꯛꯑꯦ꯫ ꯅꯨꯄꯥꯁꯤꯡꯁꯦ ꯁꯥꯒꯤ ꯋꯥꯈꯜ ꯆꯦꯟꯕ ꯌꯥꯝꯅ ꯂꯩꯌꯦ ꯚꯥꯏ꯫ ꯑꯩꯅ ꯍꯦꯛ ꯄꯣꯛꯂꯛꯄꯗꯒꯤ, ꯒ꯭ꯌꯥꯟ ꯇꯥꯔꯛꯄꯗꯒꯤ ꯇꯠꯇꯅ ꯇꯥꯔꯛꯑꯦ, ꯅꯨꯄꯥꯅ ꯅꯨꯄꯤꯕꯨ ꯃꯥꯡꯍꯟꯕꯤꯕ꯫ ꯇꯁꯦꯡꯅ ꯑꯩ ꯅꯨꯄꯥꯁꯦ ꯌꯥꯝꯅ ꯀꯤ꯫ ꯅꯨꯄꯤ ꯑꯣꯏꯅ ꯄꯣꯛꯂꯨꯕꯅ ꯅꯨꯄꯥꯗꯧꯅ ꯍꯤꯡꯅꯕ ꯍꯣꯠꯅꯕꯗꯤ ꯉꯝꯗꯦ꯫ ꯑꯗꯣ ꯑꯩ ꯇꯁꯦꯡꯅ ꯅꯨꯄꯤꯒꯤ ꯄꯨꯟꯁꯤꯁꯦ ꯑꯀꯤꯕ ꯄꯣꯛꯑꯦ꯫ ꯑꯗꯨꯅ ꯃꯃꯥ ꯄꯄꯥꯗ ꯀꯦꯗꯨꯅ ꯅꯤꯡꯉꯥꯏ ꯇꯧꯔꯒ ꯄꯤꯛꯂꯤꯉꯩꯗꯒꯤ ꯅꯨꯄꯥꯒꯤ ꯁ꯭ꯀꯨꯜꯗ ꯇꯝꯂꯛꯑꯦ꯫ ꯍꯟꯗꯛ ꯄꯄꯥ ꯃꯃꯥꯅ ꯄꯨꯗꯨꯅ ꯁꯤꯗ ꯂꯥꯛꯄꯗ ꯃꯐꯝꯁꯤꯒꯤ ꯃꯤ ꯎꯔꯒ ꯃꯐꯝꯁꯤꯗ ꯂꯩꯅꯤꯡꯕ ꯄꯣꯛꯈꯤꯕꯅꯦ꯫ ꯑꯗꯨꯅ ꯄꯄꯥꯗ ꯅꯤꯡꯉꯥꯏ ꯇꯧꯔꯒ ꯁꯥꯔ ꯇꯣꯔꯦꯟꯗ ꯅꯝꯗꯅ ꯍꯥꯏꯅꯍꯟꯗꯨꯅ ꯂꯩꯈꯤꯕꯅꯦ꯫ ꯑꯩ ꯌꯥꯔꯤꯃꯈꯩꯗꯤ ꯑꯩꯁꯦ ꯅꯨꯄꯤꯅꯤ ꯈꯪꯗꯅꯕ ꯍꯣꯠꯅꯕꯅꯦ꯫ ꯑꯗꯨꯕꯨ ꯅꯨꯄꯤ ꯑꯣꯏꯅ ꯄꯣꯛꯂꯨꯕꯅ ꯉꯝꯗ꯭ꯔꯦ꯫ ꯃꯐꯝꯁꯤꯗꯅ ꯍꯦꯟꯅ ꯑꯩꯒꯤ ꯁꯥꯐꯒꯗ꯭ꯔꯥ ꯈꯜꯂꯨꯕꯅꯦ, ꯍꯦꯟꯅ ꯑꯀꯤꯕ ꯑꯣꯏꯔꯝꯂꯦ꯫ ꯅꯪꯒꯨꯝꯕ, ꯚꯥꯏ ꯖꯦꯞꯁꯀꯨꯝꯕ, ꯚꯥꯏ ꯊꯣꯃꯥꯁꯀꯨꯝꯕ ꯃꯤꯅꯨꯡꯁꯤ ꯂꯩꯕ ꯅꯈꯣꯏ ꯈꯔ ꯂꯩꯖꯔꯕꯁꯨ, ꯑꯃꯔꯣꯝꯗꯗꯤ ꯕ꯭ꯔꯣ ꯕꯨꯂꯥꯡꯉꯨꯒꯨꯝꯕ ꯃꯁꯤꯡ ꯊꯤꯉꯝꯗꯅ ꯂꯩꯔꯝꯒꯅꯤ꯫ ꯐꯔꯦ, ꯍꯌꯦꯡꯗꯤ ꯑꯩ ꯍꯟꯈ꯭ꯔꯒꯦ꯫ ꯊꯤꯡꯗꯨꯅ ꯊꯝꯂꯨꯔꯕ ꯄꯤꯗꯣ ꯑꯃꯨꯛ ꯇꯥꯔꯛꯏ꯫ ꯊꯥꯅꯤꯜ ꯊꯣꯏꯅ ꯉꯥꯡꯂꯤꯕꯗꯣ ꯇꯨꯃꯤꯟꯅ ꯇꯥꯔꯝꯕꯗꯒꯤ ꯂꯩꯊꯣꯛꯇꯨꯅ ꯐꯃꯨꯡꯗ ꯀꯥꯈꯠꯂꯒ ꯍꯤꯞꯈ꯭ꯔꯦ꯫ ꯊꯣꯏꯁꯨ ꯃꯥꯒꯤ ꯐꯃꯨꯡꯗ ꯀꯥꯔꯛꯇꯨꯅ ꯍꯤꯞꯄꯤ꯫ ꯑꯅꯤꯗꯨ ꯋꯥ ꯑꯃꯠꯇ ꯉꯥꯡꯅꯗ꯭ꯔꯕꯁꯨ ꯑꯃꯠꯇ ꯇꯨꯝꯊꯕ ꯌꯥꯗ꯭ꯔꯦ꯫ ꯊꯣꯏꯒꯤ ꯆꯔꯥꯡꯅꯔꯕ ꯋꯥꯈꯜꯗꯨꯗ ꯀꯟꯅ ꯈꯜꯂꯤ, "ꯑꯩꯅ ꯇꯧꯔꯤꯁꯦ ꯀꯌꯥꯗ ꯂꯥꯜꯂꯕꯅꯣ? ꯁꯤꯅ ꯑꯪꯀꯜ ꯑꯟꯇꯤꯒꯤ ꯏꯖꯠꯁꯨ ꯂꯣꯏꯅ ꯃꯥꯡꯍꯜꯂꯅꯤ꯫ ꯐꯔꯦ, ꯃꯣꯏꯗꯤ ꯈꯪꯗꯕ ꯑꯗꯨꯝ ꯁꯥꯔꯁꯅꯨ꯫ ꯄꯨꯝꯅꯃꯛ ꯑꯩꯒꯤ ꯏꯔꯥꯜ ꯑꯣꯏꯖꯔꯒꯦ꯫ ꯑꯩ ꯍꯌꯦꯡꯗꯤ ꯍꯟꯈ꯭ꯔꯒꯦ꯫" ꯃꯃꯤꯠꯇꯨꯗꯒꯤ ꯑꯔꯠ ꯑꯀꯝ ꯂꯩꯇꯅ ꯃꯄꯤꯁꯨ ꯆꯦꯟꯊꯔꯛꯂꯤ ꯊꯥꯅꯤꯟꯁꯨꯅꯤ꯫ ꯐꯛꯂꯥꯡꯂꯣꯝꯗ ꯃꯃꯥꯏꯗ ꯑꯣꯟꯁꯤꯟꯗꯨꯅ ꯋꯥꯈꯜ ꯃꯑꯣꯟ ꯃꯑꯣꯜ ꯈꯜꯂꯤ꯫ ꯍꯌꯦꯡꯅ ꯕꯨꯂꯥꯉꯧꯅ ꯑꯃꯨꯛ ꯀꯩꯗꯧꯔꯛꯄ? ꯊꯣꯏꯅ ꯑꯃꯨꯛ ꯀꯗꯣꯝꯗ? ꯃꯥꯅ ꯍꯥꯏꯔꯤꯁꯤꯡꯁꯦ ꯂꯥꯜꯂꯤꯕ꯭ꯔꯥ ꯅꯠꯇ꯭ꯔꯒ ꯆꯨꯝꯂꯤꯕ꯭ꯔꯥ? ꯊꯥꯅꯤꯜ ꯃꯃꯥꯏ ꯂꯩꯊꯣꯔꯛꯇꯨꯅ ꯊꯣꯏꯗ ꯑꯃꯨꯛ ꯌꯦꯡꯂꯛꯏ꯫ ꯊꯣꯏꯗꯤ ꯃꯃꯥꯏꯗꯨ ꯅꯥꯀꯜ ꯑꯃꯔꯣꯝꯗ ꯂꯩꯊꯣꯛꯇꯨꯅ ꯂꯩ꯫ ꯑꯁꯨꯝꯅ ꯑꯅꯤꯗꯨ ꯐꯅ ꯊꯦꯡꯂ ꯐꯥꯎꯕ ꯇꯨꯝꯕ ꯌꯥꯅꯗ꯭ꯔꯦ꯫ ꯍꯥꯏ ꯍꯥꯏꯅ ꯊꯥꯅꯤꯜꯗꯤ ꯇꯨꯝꯊꯈ꯭ꯔꯦ꯫ ꯊꯣꯏꯗꯤ ꯐꯣꯟꯗꯨꯗ ꯈꯨꯗꯛꯀꯤ ꯐ꯭ꯂꯥꯏꯠ ꯇꯤꯀꯦꯠ ꯌꯦꯡꯂꯤ꯫ ꯑꯌꯨꯛ ꯑꯉꯟꯕꯒꯤꯗꯤ ꯑꯃꯠꯇ ꯂꯩꯔꯝꯗ꯭ꯔꯦ꯫ ꯑꯣꯠꯄ ꯌꯥꯕ ꯑꯣꯠꯂꯒ ꯉꯜꯂꯕꯗ ꯄꯨꯡ 9:30ꯒꯤꯗꯣ ꯉꯥꯏꯔꯗꯨꯅ ꯃꯗꯨ ꯑꯣꯏꯅ ꯀꯛꯂꯦ꯫ ꯑꯍꯤꯡ ꯐꯅ ꯁꯥꯡꯕꯗꯨꯃ ꯃꯥꯗꯤ ꯑꯗꯨꯃꯛ ꯇꯨꯝꯕ ꯌꯥꯗ꯭ꯔꯦ꯫ ꯄꯨꯡ 2 ꯇꯥꯕꯒ ꯐꯃꯨꯡꯗꯒꯤ ꯍꯧꯒꯠꯇꯨꯅ ꯐꯤꯔꯣꯜꯁꯤꯡꯗꯣ ꯇꯞꯅ ꯂꯣꯏꯁꯤꯜꯂꯤ꯫ ꯑꯗꯨꯒ ꯅꯤꯡꯉꯥꯏꯗꯨꯅ ꯇꯨꯝꯂꯤꯕ ꯊꯥꯅꯤꯜꯒꯤ ꯃꯅꯥꯛꯇ ꯐꯝꯊꯔꯛꯇꯨꯅ ꯇꯞꯅ ꯍꯥꯏꯔꯛꯏ, "ꯑꯩ ꯆꯠꯂꯨꯈꯤꯒꯦ꯫ ꯂꯥꯏꯕꯛꯅ ꯇꯝꯂꯝꯂꯕꯗꯤ ꯅꯣꯡꯃ ꯑꯃꯨꯛ ꯊꯦꯡꯅꯈꯤꯁꯤꯀꯣ꯫ ꯕꯥꯏ ꯖꯦꯐ, ꯕꯥꯏ ꯊꯣꯃꯥꯁ, ꯅꯈꯣꯏ ꯄꯨꯝꯅꯃꯛꯇꯤ ꯑꯩꯉꯣꯟꯗ ꯌꯥꯝꯅ ꯐꯩ꯫ ꯅꯣꯏꯗꯤ ꯑꯩꯅ ꯃꯄꯣꯛꯁꯤꯃꯒꯤ ꯀꯥꯎꯔꯔꯣꯏ꯫ ꯑꯗꯨꯒ ꯃꯐꯝꯁꯤꯗꯗꯤ ꯑꯩ ꯑꯃꯨꯛ ꯍꯟꯅ ꯂꯥꯛꯂꯔꯣꯏ꯫ ꯊꯥꯅꯤꯜ, ꯅꯪ ꯁꯥꯎꯕ ꯐꯔꯣꯀꯣ꯫" ꯑꯁꯤ ꯍꯥꯏꯔꯒ ꯊꯣꯏ ꯅꯣꯛꯅꯤꯡꯗꯅ ꯈꯤꯇꯪ ꯅꯣꯛꯏ꯫ ꯊꯣꯏ ꯑꯋꯥꯕ ꯋꯥꯈꯜ ꯈꯜꯂꯔꯣꯏ, ꯅꯣꯛꯅ ꯅꯣꯛꯅ ꯍꯣꯁꯇꯦꯜꯗꯒꯤ ꯈꯣꯡ ꯊꯥꯡꯗꯣꯛꯀꯦ ꯈꯜꯂꯦ꯫ ꯆꯦ ꯃꯆꯦꯠ ꯑꯍꯨꯝ ꯊꯣꯛꯅ ꯈꯥꯏꯗꯣꯛꯂꯒ ꯑꯃꯃꯝꯇ ꯑꯣꯏꯅ ꯏꯔꯦ꯫ ꯑꯗꯨꯒ ꯊꯥꯅꯤꯜꯒꯤ ꯇꯦꯕꯜꯗꯨꯗ ꯆꯦ ꯃꯆꯦꯠ ꯑꯃꯒ ꯊꯥꯅꯤꯜꯒꯤ ꯘꯔꯤꯗꯨꯒ ꯊꯅꯝꯃꯤ꯫ ꯀꯥꯗꯒꯤ ꯊꯣꯛꯂꯛꯇꯨꯅ ꯊꯣꯡꯗꯣ ꯇꯞꯅ ꯂꯣꯟꯁꯤꯜꯂꯤ꯫ ꯑꯗꯨꯒ ꯖꯦꯐꯣꯏꯒꯤ ꯊꯣꯡ ꯃꯈꯥꯗꯨꯗ ꯆꯦ ꯃꯆꯦꯠ ꯑꯃ ꯊꯅꯝꯃꯤ꯫ ꯊꯣꯏ ꯑꯃꯝꯕ ꯑꯍꯤꯡꯗꯨꯗ ꯁ꯭ꯇ꯭ꯔꯤꯠ ꯂꯦꯝꯒꯤ ꯃꯉꯥꯜ ꯑꯃꯗꯤ ꯊꯥꯖꯒꯤ ꯊꯥꯕꯜ ꯃꯉꯥꯜ ꯃꯃꯤ ꯁꯥꯃꯤ ꯎꯔꯤꯕ ꯍꯣꯁꯇꯦꯜꯒꯤ ꯑꯀꯣꯏꯕꯗꯣ ꯑꯃꯃꯝꯇꯪ ꯑꯣꯏꯅ ꯀꯣꯏꯅ ꯌꯦꯡꯂꯛꯏ꯫ ꯑꯃꯝꯕꯗꯨꯗ ꯊꯣꯏ ꯑꯀꯤꯕꯁꯨ ꯐꯥꯎꯈꯤꯗ꯭ꯔꯦ꯫ ꯊꯝꯕꯥꯜꯍꯣꯏꯒꯤ ꯔꯨꯝ ꯇꯝꯅ ꯂꯥꯛꯂꯒ ꯊꯣꯡ ꯃꯈꯥꯗꯨꯗꯁꯨ ꯆꯦ ꯃꯆꯦꯠ ꯑꯃ ꯊꯅꯝꯃꯤ꯫ ꯊꯣꯏꯅ, "ꯅꯣꯏ ꯄꯨꯝꯅꯃꯛ ꯑꯩꯕꯨ ꯋꯥꯔꯧꯒꯅꯨꯀꯣ꯫" ꯑꯉꯥꯡꯒꯤ ꯍꯣꯁꯇꯦꯜꯃꯛꯇꯤ ꯅꯠꯇꯕꯅꯤꯅ ꯒꯦꯠꯁꯨ ꯁꯣ ꯂꯣꯜꯂꯝꯗꯦ꯫ ꯊꯣꯏ ꯇꯞꯅ ꯒꯦꯠꯇꯣ ꯍꯥꯡꯗꯣꯛꯇꯨꯅ ꯀꯣꯂꯦꯖꯇꯒꯤ ꯊꯣꯛꯂꯛꯂꯦ꯫ ꯑꯌꯨꯛ ꯑꯉꯟꯕ ꯑꯣꯏꯕꯒꯤ ꯂꯝꯕꯤꯗ ꯒꯥꯔꯤꯁꯨ ꯑꯗꯨꯃꯛ ꯆꯦꯜꯂꯝꯃꯤ꯫ ꯃꯅꯥꯛ ꯅꯛꯄꯗ ꯂꯩꯕ ꯋꯦꯇꯤꯡ ꯁꯦꯗꯇꯨꯗ ꯊꯣꯏ ꯐꯝꯗꯨꯅ ꯂꯩ꯫ ꯑꯌꯨꯛꯀꯤ ꯄꯨꯡ 4 ꯍꯦꯜꯂꯛꯄ ꯑꯗꯨꯋꯥꯏꯗ ꯇꯦꯛꯁꯤ ꯑꯃ ꯐꯥꯗꯨꯅ ꯊꯣꯏ ꯑꯦꯌꯥꯔꯄꯣꯔꯠ ꯇꯝꯅ ꯂꯥꯛꯂꯦ꯫ ꯗ꯭ꯔꯥꯏꯚꯔꯅ, "ꯏꯕꯨꯡꯉꯣ, ꯀꯥꯏꯗ ꯌꯧꯒꯗꯕꯅꯣ?" "ꯑꯪꯀꯜ, ꯑꯦꯌꯥꯔꯄꯣꯔꯠꯇꯅꯦ꯫" "ꯑꯣ, ꯑꯉꯟꯕꯒꯤ ꯐ꯭ꯂꯥꯏꯠ ꯂꯩꯕ꯭ꯔꯣ?" "ꯍꯣꯏ, ꯑꯪꯀꯜ꯫" ꯑꯁꯨꯝꯅ ꯊꯣꯏ ꯑꯦꯌꯥꯔꯄꯣꯔꯠꯇ ꯂꯥꯛꯇꯨꯅ ꯂꯩꯔꯔꯦ꯫ ꯐꯣꯟꯗꯨꯁꯨ ꯑꯣꯐ ꯇꯧꯁꯤꯟꯗꯨꯅ ꯊꯝꯖꯤꯜꯂꯤ꯫ ꯊꯣꯏꯅ, "ꯑꯩꯅ ꯇꯧꯔꯤꯁꯦ ꯌꯥꯝ ꯐꯠꯇꯕ ꯊꯕꯛꯅꯤꯀꯣ꯫ ꯅꯣꯏ ꯑꯩꯕꯨ ꯋꯥꯔꯧꯒꯅꯨꯀꯣ꯫" ꯃꯇꯥꯡ ꯑꯁꯤꯗ ꯑꯩꯒꯤ ꯅꯨꯡꯁꯤꯔꯕ ꯂꯤꯁꯅꯔꯁꯤꯡꯗꯒꯤ ꯀꯥꯏꯅꯅꯕ ꯌꯥꯊꯪ ꯂꯧꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫